ꯍꯥꯏ ꯃꯌꯥꯝ, ꯃꯌꯥꯝ ꯅꯨꯡꯉꯥꯏꯕꯤꯔꯤ? ꯃꯌꯥꯝ, ꯑꯩ ꯉꯁꯤꯁꯦ ꯚꯤꯗꯤꯑꯣ ꯑꯅꯧꯕ ꯑꯃ ꯃꯌꯥꯝꯗꯁꯨ ꯁꯤꯌꯥꯔ ꯇꯧꯒꯦꯅ ꯑꯃꯃꯨꯛ ꯅꯝꯒꯦꯅ ꯇꯧꯖꯔꯤ꯫ ꯑꯁꯤ ꯚꯤꯗꯤꯑꯣꯁꯦ ꯑꯩꯒꯤ ꯀꯦꯞꯁꯟꯗꯁꯨ ꯃꯌꯥꯝꯅ ꯎꯕꯤꯔꯝꯃꯅꯤ, ꯍꯥꯎꯁ ꯄꯥꯔꯇꯤ ꯇꯧꯐꯝ ꯑꯅ꯫ ꯑꯗꯣ ꯍꯥꯎꯁ ꯄꯥꯔꯇꯤꯁꯦ ꯃꯁꯤꯁꯦ ꯎꯠꯇ꯭ꯔꯤꯉꯩꯗ ꯑꯩ ꯃꯌꯥꯝꯗ ꯍꯦꯟꯅ ꯚꯥꯞ ꯇꯥꯅꯕ ꯁꯨꯝ ꯅꯤꯡꯁꯤꯡꯉꯒꯦ ꯃꯇꯦꯛ ꯑꯃ꯫ ꯑꯩꯁꯦ ꯔꯁꯤꯌꯥꯗ ꯂꯩꯕ ꯆꯍꯤ 4 ꯍꯦꯜꯂꯦꯕꯀꯣ꯫ ꯑꯗꯨꯒ ꯑꯩ ꯔꯁꯤꯌꯥꯒꯤ ꯑꯇꯣꯞꯄ ꯃꯐꯝꯗꯁꯨ ꯃꯌꯥꯝ ꯆꯠꯂꯨꯔꯦꯕ꯫ ꯑꯗꯣ ꯔꯁꯤꯌꯥꯒꯤ ꯁꯤꯇꯤ ꯑꯇꯣꯞ ꯑꯇꯣꯞꯄꯗ ꯃꯣꯏꯁꯦ ꯀꯅꯥꯝꯇ ꯂꯥꯡꯅꯗꯦꯕ꯫ ꯃꯣꯏꯒꯤ ꯕꯁꯇ ꯇꯣꯡ ꯇꯥꯔꯁꯨ ꯕꯁꯁꯦ ꯀꯩꯁꯨ ꯂꯥꯡꯅꯗꯦꯕ꯫ ꯑꯗꯨꯒ ꯃꯣꯏꯒꯤ ꯑꯦꯄꯥꯔꯠꯃꯦꯟꯗ ꯂꯩ ꯇꯥꯔꯁꯨ ꯑꯦꯄꯥꯔꯠꯃꯦꯟꯗ ꯀꯩꯁꯨ ꯂꯥꯡꯅꯗꯦꯕ꯫ ꯑꯦꯄꯥꯔꯠꯃꯦꯟꯗ ꯑꯩꯈꯣꯏꯅꯒ ꯂꯥꯡꯉꯨꯕꯁꯦ, ꯑꯗꯣ ꯃꯣꯏꯒꯤ ꯊꯪꯅꯕ ꯐꯦꯃꯤꯂꯤꯅꯒ ꯑꯩꯈꯣꯏꯒꯤ ꯄꯨꯂꯤꯁꯇꯒ ꯏꯟꯐꯣꯔꯝ ꯇꯧꯋꯦꯕꯀꯣ꯫ ꯑꯗꯨꯗꯨꯅ ꯑꯩꯈꯣꯏꯒꯤ ꯍꯥꯎꯁ ꯄꯥꯔꯇꯤꯁꯦ ꯌꯥꯝꯅ ꯗꯔꯀꯥꯔ ꯑꯣꯏꯕ ꯇꯥꯏꯞ ꯇꯧꯋꯦꯕ꯫ ꯀꯩꯒꯨꯝꯕ ꯑꯩꯒꯤ ꯏꯃꯥꯟꯅꯕ ꯑꯃꯒꯤ ꯕꯥꯔꯗꯦ ꯁꯦꯂꯦꯕ꯭ꯔꯦꯠꯀꯨꯝꯕ ꯇꯧꯕꯁꯦ, ꯃꯣꯏꯁꯦ ꯑꯩꯈꯣꯏꯒꯤ ꯔꯨꯝꯗꯒ ꯇꯧ ꯇꯥꯔꯗꯤ ꯂꯥꯡꯉꯅꯦꯅ ꯑꯩꯈꯣꯏꯒꯤ ꯍꯧꯖꯤꯛꯀꯤ ꯍꯥꯎꯁ ꯄꯥꯔꯇꯤꯁꯦ, ꯃꯣꯏ ꯍꯧꯖꯤꯛꯀꯤ ꯌꯨꯝꯁꯦ ꯑꯩꯈꯣꯏꯒꯤ ꯄꯩꯁꯥ ꯄꯤꯗꯣꯏꯅꯦꯕ, ꯄꯨꯡ 1ꯒꯤ, ꯄꯨꯡ 2ꯒꯤ ꯑꯗꯨꯃꯥꯏꯅ ꯆꯠꯂꯒ, ꯑꯗꯨꯗ ꯂꯥꯡꯕꯗꯤ ꯀꯅꯥꯝꯇ ꯀꯩꯝꯇ ꯍꯥꯏꯗꯦꯕ, ꯀꯩꯝꯇ ꯄ꯭ꯔꯣꯕ꯭ꯂꯦꯝ ꯂꯩꯇꯦꯕ꯫ ꯑꯗꯨꯒꯤ ꯃꯇꯥꯡꯗ ꯑꯩꯅ ꯃꯌꯥꯝꯗ ꯎꯠꯆꯗꯣꯏꯁꯦ꯫ ꯃꯐꯝꯁꯦ ꯌꯧꯔꯛꯑꯦꯕꯀꯣ꯫ ꯑꯗꯣ ꯑꯩꯈꯣꯏ ꯏꯃꯥꯟꯅꯕꯁꯤꯡꯁꯦ ꯑꯩꯈꯣꯏ ꯑꯍꯨꯝ ꯃꯔꯤ ꯈꯛꯇꯅꯤ ꯉꯁꯤ ꯄꯨꯟꯗꯣꯏꯁꯦ꯫ ꯑꯗꯣ ꯃꯥꯏ ꯃꯥꯏꯒꯤ ꯀ꯭ꯂꯥꯁ, ꯑꯗꯒꯤ ꯍꯣꯁꯄꯤꯇꯥꯜ ꯗ꯭ꯌꯨꯇꯤ, ꯑꯗꯒꯤ ꯃꯌꯥꯝ ꯆꯠꯅꯕꯅꯤꯅ ꯑꯩꯈꯣꯏ ꯅꯍꯥꯟꯈꯩ ꯀꯩꯁꯨ ꯄꯨꯟꯗꯦꯕ꯫ ꯑꯗꯣ ꯉꯁꯤꯗꯤ ꯈꯔ ꯄꯨꯟꯁꯦꯅ ꯇꯧꯔꯤ꯫ ꯑꯗꯣ ꯃꯣꯏꯁꯦ ꯀꯩꯀꯩ ꯂꯩꯒꯦꯁꯦ ꯌꯦꯡꯉꯁꯤ꯫ ꯂꯥꯛꯄꯗ ꯉꯥꯏꯔꯤꯅꯤ꯫ ꯁꯤꯗ ꯃꯣꯏꯁꯦ ꯐꯤꯔꯣꯜ ꯀꯩ ꯀꯔꯥ ꯊꯝꯐꯝꯅꯦꯕꯀꯣ, ꯑꯩꯈꯣꯏ ꯖꯦꯀꯦꯠꯀꯨꯝꯕꯁꯦ꯫ ꯑꯗꯨꯒ ꯁꯤꯅ ꯊꯣꯡ ꯑꯁꯤꯗ ꯂꯩꯔꯦ꯫ ꯑꯗꯣ ꯃꯣꯏꯁꯦ ꯄꯨꯜ ꯀꯥꯞꯐꯝ ꯑꯃ ꯊꯝꯕꯤꯔꯝꯃꯦ꯫ ꯑꯗꯨꯒ ꯁꯤꯁꯦ ꯑꯩꯈꯣꯏꯒꯤ ꯄꯣꯊꯥꯐꯝ ꯁꯤꯃ ꯂꯩꯔꯦ꯫ ꯑꯗꯨꯒ ꯇꯤꯚꯤꯁꯨ ꯂꯩ꯫ ꯇꯤꯚꯤꯁꯤꯗꯤ ꯀꯥꯞꯇ꯭ꯔꯦ, ꯑꯗꯨꯒ ꯏꯁꯩ ꯊꯥꯔꯤ꯫ ꯑꯗꯨꯒ ꯁ꯭ꯋꯤꯃꯤꯡ ꯄꯨꯜꯁꯨ ꯂꯩꯔꯦ꯫ ꯑꯁꯤ ꯁ꯭ꯋꯤꯃꯤꯡ ꯄꯨꯜꯁꯦ ꯑꯩ ꯍꯣꯔꯦꯟ ꯃꯊꯧ ꯄꯥꯡꯊꯣꯛꯀꯦ, ꯀꯌꯥꯝ ꯂꯨꯒꯦ ꯌꯦꯡꯒꯦ꯫ ꯑꯗꯨꯒ ꯁꯤꯗꯅ ꯕꯥꯠꯔꯨꯝ ꯑꯣꯏꯗꯧ ꯃꯥꯜꯂꯦ꯫ ꯑꯁꯤꯅ ꯃꯣꯏꯒꯤ ꯁ꯭ꯇꯤꯝ ꯁꯥꯏ ꯑꯁꯤꯗꯤ꯫ ꯑꯁꯤꯅ ꯁ꯭ꯇꯤꯝ ꯀꯩꯀꯩ ꯇꯧꯐꯝ ꯂꯩꯔꯦ꯫ ꯑꯁꯤꯗ ꯄꯤꯛꯆꯔ, ꯁꯤ ꯑꯩꯈꯣꯏ ꯖꯄꯥꯅꯤꯁ ꯋꯥꯔꯗ ꯃꯥꯜꯂꯦ꯫ ꯖꯄꯥꯟ ꯃꯔꯣꯜ ꯈꯔ ꯊꯦꯠꯂꯦ꯫ ꯑꯗꯣ ꯑꯁꯤꯗꯁꯨ ꯊꯦꯠꯂꯦ꯫ ꯄꯤꯛꯆꯔ ꯃꯔꯤꯃꯨꯛ ꯊꯦꯠꯂꯦ ꯃꯣꯏꯁꯦ꯫ ꯁꯤꯗ ꯑꯩꯈꯣꯏ ꯏꯃꯥꯟꯅꯕꯁꯤꯡ ꯄꯨꯜ ꯀꯥꯞꯄꯤ ꯃꯣꯏ꯫ ꯑꯩꯒꯤ ꯏꯇꯥꯎ ꯁꯃꯔꯖꯤꯠ, ꯃꯥꯒꯤ ꯁꯣꯠꯁꯦ ꯌꯦꯡꯁꯦ꯫ ꯌꯦ, ꯌꯥꯝꯅ ꯁ꯭ꯃꯨꯠ ꯑꯣꯏꯅ ꯊꯥꯗꯈ꯭ꯔꯦ꯫ ꯐ꯭ꯂꯤꯞ ꯇꯧꯁꯤ꯫ ꯑꯩꯒ ꯁꯥꯟꯅꯩꯅꯦ꯫ ꯆꯪꯗ꯭ꯔꯦ꯫ ꯑꯩ ꯇꯧꯔꯦ꯫ ꯃꯌꯥꯝ, ꯑꯩꯅ ꯁꯨꯃꯥꯏꯅ ꯍꯥꯎꯁ ꯄꯥꯔꯇꯤ ꯀꯥꯏꯅꯒ ꯃꯌꯥꯝꯗ ꯁꯨꯝ ꯁꯤꯌꯥꯔ ꯇꯧꯖꯩꯁꯦ, ꯑꯩꯈꯣꯏꯁꯦ ꯏꯃꯥꯟꯅꯕꯁꯤꯡꯁꯦ ꯑꯩꯈꯣꯏ ꯑꯝꯇ ꯄꯨꯟꯗꯕ ꯀꯨꯏꯔꯦꯕ꯫ ꯑꯗꯨꯗ ꯁꯨꯝ ꯑꯩꯈꯣꯏ ꯃꯤꯁꯨ ꯌꯥꯝꯗꯦ, ꯑꯩꯈꯣꯏ ꯃꯔꯤ ꯈꯛꯇꯅꯦꯕ꯫ ꯑꯗꯨꯒ ꯑꯩꯈꯣꯏ ꯃꯔꯤꯁꯨ ꯈꯛꯇꯒꯤ ꯑꯣꯏꯕꯒꯤ ꯔꯨꯝꯁꯦ ꯌꯥꯝꯅꯗꯤ ꯄꯤꯛꯑꯦꯕ꯫ ꯑꯗꯨꯒ ꯂꯨꯄꯥ 1000ꯒ ꯀꯩꯅꯣ ꯂꯧꯋꯦ, 800꯫ ꯁꯤꯁꯦ ꯄꯨꯡ 1ꯗ꯫ ꯑꯩꯈꯣꯏꯅ ꯄꯨꯡ 2ꯒꯤ ꯄꯩꯁꯥ ꯊꯤꯔꯝꯃꯦꯕꯀꯣ꯫ ꯑꯩꯈꯣꯏ ꯄꯨꯡ 2 ꯄꯣꯊꯥꯁꯦꯅ꯫ ꯑꯗꯨꯒ ꯑꯩꯒꯤ ꯀꯃꯦꯟꯁꯇ ꯃꯌꯥꯝꯅ ꯄꯣꯖꯤꯇꯤꯚ ꯀꯃꯦꯟꯁ ꯃꯌꯥꯝ ꯍꯥꯏꯕꯤꯔꯛꯑꯦꯕꯀꯣ꯫ ꯑꯩ ꯅꯨꯡꯉꯥꯏ, ꯑꯩ ꯀꯃꯦꯟꯁꯁꯨ ꯂꯣꯏꯅ ꯄꯥꯏꯌꯦ, ꯑꯗꯨꯒ ꯑꯩ ꯔꯤꯄ꯭ꯂꯥꯏꯁꯨ ꯂꯣꯏꯅ ꯍꯜꯂꯛꯀꯦ꯫ ꯍꯟꯁꯨ ꯍꯜꯂꯦ ꯑꯋꯥꯠꯄꯁꯤꯡꯗꯣ, ꯑꯩ ꯑꯗꯨꯗꯤ ꯁꯥꯎ ꯌꯥꯗꯦ꯫ ꯑꯗꯨꯒ ꯑꯩꯒꯤ ꯀꯃꯦꯟꯁꯇ ꯑꯃ ꯂꯩꯌꯦꯕꯀꯣ, ꯃꯌꯥꯝꯅ ꯍꯥꯏꯕꯤꯕ, ꯑꯩꯅ ꯋꯥ ꯉꯥꯡꯕꯁꯦ ꯇꯥꯕ ꯅꯨꯡꯉꯥꯏ, ꯑꯗꯣ ꯄꯨꯛꯁꯦ ꯌꯥꯝ ꯐꯔꯝꯗꯧ ꯃꯥꯜꯂꯦ ꯀꯥꯏꯅ꯫ ꯑꯗꯣ ꯇꯁꯦꯡꯅ ꯑꯩꯁꯦ ꯂꯩ ꯇꯠꯂꯦꯕ, ꯌꯥꯝ ꯊꯤ ꯇꯠꯂꯦꯕ꯫ ꯍꯥꯟꯅ ꯄꯤꯛꯏꯉꯩ ꯁ꯭ꯀꯨꯜ ꯂꯥꯏꯐ ꯃꯇꯝꯗ ꯂꯩ ꯌꯥꯝ ꯇꯠꯂꯦꯕ꯫ ꯑꯗꯨꯒ ꯑꯩꯁꯦ ꯀ꯭ꯂꯥꯁ 9, 10, 11, 12ꯇꯒ ꯂꯩꯗꯅ, ꯂꯩ ꯇꯠꯄꯁꯦ ꯈꯔ ꯐꯤꯡꯖꯩꯗꯅ, ꯃꯤ ꯅꯨꯡ ꯈꯠꯅꯕ ꯈꯣꯠꯄꯁꯦ ꯑꯗꯨꯝ ꯄꯥꯝꯖꯩꯌꯦꯕꯀꯣ꯫ ꯑꯗꯣ ꯑꯗꯨ ꯃꯌꯥꯝꯗꯣ ꯑꯩꯈꯣꯏ ꯃꯥ ꯍꯣꯏꯅ ꯁꯨꯝ ꯀꯟꯇ꯭ꯔꯣꯜ ꯊꯤ ꯋꯥꯖꯕꯗꯣ ꯑꯩꯉꯣꯟꯗ, ꯃꯤ ꯅꯨꯡ ꯈꯠꯅ ꯇꯧꯕ꯫ ꯑꯗꯨꯅ ꯑꯩꯁꯦ ꯈꯔ ꯄꯥꯊꯔꯦꯗꯅ, ꯈꯔ ꯏꯁꯥꯅ ꯈꯔ ꯃꯇꯝꯅ ꯆꯠꯅꯕꯤꯗꯣ ꯍꯣꯡꯗ ꯌꯥꯗ꯭ꯔꯦꯅ ꯈꯔ ꯍꯣꯡꯉꯒ ꯑꯩꯁꯦ ꯑꯩꯒꯤ ꯁꯤꯟꯐꯝꯁꯤꯅꯁꯨ ꯈꯔ ꯑꯃꯨꯛ ꯈꯔ ꯇꯞꯊꯔꯦꯕꯀꯣ꯫ ꯑꯗꯨꯒ ꯑꯩ ꯃꯌꯥꯝꯒ ꯌꯥꯅ ꯌꯥꯅꯕ ꯄꯨꯟꯅꯕꯗ ꯑꯩꯗ ꯇꯞꯅ ꯇꯞꯅ ꯉꯥꯡꯕꯒꯤ ꯍꯩꯅꯕꯤꯁꯦ ꯑꯗꯨ ꯂꯩꯈꯤꯕꯅꯦꯕ꯫ ꯑꯗꯣ ꯑꯩꯁꯦ ꯄꯛꯇꯕ ꯃꯌꯥꯝꯗꯤ ꯍꯩꯅꯔꯝꯃꯣꯏ, ꯑꯗꯨꯝꯕ ꯀꯩꯝꯇ ꯂꯩꯇꯦ꯫ ꯑꯗꯣ ꯃꯌꯥꯝ ꯁꯤꯁꯦ ꯑꯩ ꯍꯧꯖꯤꯛ ꯀꯨꯝꯊꯔꯒꯦ, ꯑꯗꯨꯒ ꯑꯃꯨꯛ ꯌꯦꯡꯉꯁꯤ ꯃꯌꯥꯝ꯫ ꯃꯌꯥꯝ, ꯑꯩꯗꯨꯀꯣ, ꯑꯩꯒꯤ ꯒꯣꯄ꯭ꯔꯣꯁꯦ ꯑꯁꯤ ꯑꯃ ꯂꯩꯕꯅꯦꯕ꯫ ꯒꯣꯄ꯭ꯔꯣꯁꯦ ꯑꯩ ꯍꯧꯖꯤꯛꯄꯨꯗꯤ ꯐꯣꯟꯗ ꯅꯝꯃꯤꯕ꯫ ꯑꯗꯣ ꯒꯣꯄ꯭ꯔꯣ ꯍꯤꯔꯣ 5ꯇꯨꯅꯦꯕ꯫ ꯑꯗꯣ ꯑꯩ ꯁꯤꯒꯤ ꯒꯣꯄ꯭ꯔꯣꯁꯤꯗ ꯏꯁꯤꯡꯗ ꯄꯥꯏꯔꯒ ꯆꯣꯡꯊꯒꯦꯕꯀꯣ꯫ ꯑꯗꯣ ꯃꯣꯏꯅꯗꯤ ꯁꯤꯁꯦ ꯋꯥꯇꯔꯄ꯭ꯔꯨꯐꯅꯦ ꯍꯥꯏꯌꯦꯕ꯫ ꯑꯗꯣ ꯑꯩ ꯁꯨꯝ ꯇꯦꯁ ꯇꯧꯒꯦ, ꯋꯥꯇꯔꯄ꯭ꯔꯨꯐꯇꯤ ꯑꯣꯏꯔꯝꯅꯦꯕ꯫ ꯑꯗꯣ ꯕꯤꯠꯇ ꯁꯨꯝ ꯇꯦꯁ ꯇꯧꯖꯒꯦ ꯃꯌꯥꯝ꯫ ꯑꯩꯅ ꯐꯝꯃꯤꯁꯦ ꯃꯌꯥꯝ, ꯁ꯭ꯇꯤꯝꯒꯤ ꯃꯅꯨꯡꯗꯨꯅꯦꯕꯀꯣ꯫ ꯁꯥꯁꯨ ꯁꯥꯏꯌꯦꯕ, ꯑꯗꯨꯒ ꯃꯣꯏꯁꯦ ꯅꯨꯡꯒꯤꯁꯨ ꯅꯠꯇꯦ, ꯃꯩꯇꯥꯟꯒꯤꯁꯨ ꯅꯠꯇꯦꯕ ꯁꯤꯁꯦ꯫ ꯑꯩꯅ ꯁꯨꯝ ꯔꯥꯎꯟ ꯑꯀꯣꯏꯕ ꯁꯨꯝ ꯌꯦꯡꯕ, ꯃꯣꯏ ꯃꯅꯤꯟ ꯑꯣꯏ ꯂꯥꯛꯑꯦꯕ꯫ ꯑꯩꯅ ꯈꯟꯕꯗ ꯁꯤꯁꯦ ꯅꯨꯡ ꯑꯣꯏꯔꯝꯗꯧ ꯃꯥꯜꯂꯦ꯫ ꯃꯩꯇꯥꯜꯂ ꯑꯩ ꯀꯥ ꯍꯦꯟꯅ ꯈꯪꯗꯦ ꯁꯤ ꯃꯇꯥꯡꯁꯦ꯫ ꯍꯨꯃꯥꯡꯁꯦ ꯈꯔ ꯇꯥꯔꯒ ꯆꯣꯡꯊꯒꯦ ꯇꯧꯕꯅꯤ꯫ ꯃꯣꯏ ꯑꯁꯤ ꯏꯁꯤꯡꯁꯦꯀꯣ, ꯑꯁꯤꯁꯤꯅ ꯑꯩ ꯏꯁꯤꯡ ꯇꯛ ꯊꯦꯡꯉꯨꯕꯅꯦꯕ ꯍꯧꯖꯤꯛꯀꯣ, ꯁꯨꯃꯥꯏꯅ꯫ ꯁꯤꯗ ꯏꯁꯤꯡ ꯑꯏꯪꯕꯅꯦꯕ, ꯈꯪꯕ꯭ꯔꯥ? ꯑꯗꯨꯗꯨꯒ ꯑꯁꯤ ꯏꯁꯤꯡꯁꯦ ꯃꯣꯏ ꯁꯤ ꯊꯝꯕꯤꯔꯤꯁꯤꯅ ꯏꯁꯤꯡ ꯑꯁꯥꯕꯅꯤ꯫ ꯑꯁꯤꯃꯗꯤ ꯂꯨꯝꯕꯨ ꯂꯨꯝꯕꯨ ꯁꯥꯔꯦ, ꯑꯉꯥꯡ ꯃꯆꯥꯅ ꯏꯔꯨꯖꯕꯗꯣ ꯑꯗꯨꯒꯤ ꯇꯥꯏꯞꯅꯤ꯫ ꯃꯌꯥꯝ, ꯑꯩꯁꯦ ꯑꯍꯥꯟꯕꯗꯤ ꯂꯨꯞꯄꯨꯔꯦꯕꯀꯣ, ꯀꯌꯥꯝ ꯂꯨꯒꯦ ꯌꯦꯡꯉꯨꯅꯦꯁꯦ꯫ ꯑꯩꯁꯦ 5.10 ꯋꯥꯡꯉꯦꯕ, ꯑꯗꯣ ꯑꯩꯁꯦ ꯖꯤꯝ ꯈꯔ ꯁꯥꯟꯅꯕꯩ ꯁꯝꯁꯦ ꯇꯦꯟꯅ ꯀꯛꯊꯠꯈꯤꯕꯅꯦ, ꯁꯝꯒ ꯊꯤ ꯁꯥꯡꯖꯔꯝꯕꯅꯦꯕ ꯑꯩꯁꯦ꯫ ꯑꯗꯨꯒ ꯑꯩ ꯀꯌꯥꯝ ꯂꯨꯒꯦꯁꯦ ꯌꯦꯡꯉꯣꯕꯀꯣ, ꯁꯤ ꯉꯛ ꯌꯧꯋꯦ꯫ ꯅꯨꯡꯉꯥꯏꯔꯦ ꯁꯤꯗꯤ꯫ ꯏꯪꯉꯤꯌꯦ꯫ ꯑꯁꯤ ꯑꯗꯣ ꯃꯌꯥꯝꯗ ꯇꯤꯞꯁ ꯑꯝꯇꯪ, ꯃꯌꯥꯝꯅ ꯍꯦꯟꯅ ꯈꯪꯅꯔꯝꯒꯅꯤ꯫ ꯁ꯭ꯋꯤꯃꯤꯡ ꯄꯨꯜꯒꯤ ꯏꯁꯤꯡꯁꯦ ꯁꯨꯡꯊꯛ ꯊꯛꯎꯅꯨ꯫ ꯁꯤ ꯐꯠꯇꯦꯅꯦ꯫ ꯐꯠꯇꯕ ꯃꯔꯝꯁꯦ ꯃꯌꯥꯝ ꯂꯩꯈ꯭ꯔꯦ ꯑꯩꯅ ꯈꯪꯖꯕꯗ, ꯑꯗꯣ ꯑꯩ ꯍꯥꯏꯗꯤ ꯍꯥꯏꯖꯔꯔꯣꯏꯒꯦ꯫ ꯀꯃꯦꯟꯁꯇ 90% ꯌꯨꯔꯤꯟ ꯐꯥꯒꯤ ꯑꯣꯏꯗꯣꯏ꯫ ꯍꯥꯏꯔꯨ ꯌꯥꯄꯣꯠꯇꯦꯉꯣ ꯌꯨꯇ꯭ꯌꯨꯕꯇ꯫ ꯑꯩ ꯑꯃꯨꯛ ꯁꯤꯗꯔꯛꯇꯣꯏꯅꯤ ꯃꯌꯥꯝ꯫ ꯁꯤꯗꯅ ꯕꯦꯕꯤ ꯁ꯭ꯋꯤꯃꯤꯡ ꯄꯨꯜ ꯂꯩꯔꯦ, ꯏꯁꯤꯡ ꯂꯨꯝꯕꯨ ꯂꯨꯝꯕꯨ ꯁꯥꯕꯤꯗꯣ꯫ ꯁꯤ ꯌꯦꯡꯒꯦ, ꯕꯦꯕꯤ ꯁ꯭ꯋꯤꯃꯤꯡ ꯄꯨꯜꯁꯦ꯫ ꯁꯤꯗꯤ ꯂꯨꯝꯕꯨ ꯂꯨꯝꯕꯨꯅꯦ꯫ ꯄꯨꯔꯥ ꯂꯨꯝꯕꯨ ꯂꯨꯝꯕꯨ꯫ ꯑꯩ ꯁꯛꯇꯤ ꯎꯠꯆꯔꯔꯣꯏꯒꯦ꯫ ꯁꯤ ꯂꯨꯝꯕꯨ ꯂꯨꯝꯕꯨꯁꯦ ꯕꯪ ꯕꯪ ꯁꯥꯒꯠꯂꯦ꯫ ꯂꯨꯝꯕꯨ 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 ꯅꯠꯇ꯭ꯔꯦꯕ꯫ ꯀꯥꯏ ꯁꯤꯗꯤ ꯐꯣꯡ ꯐꯣꯡ ꯁꯥꯕꯤꯅꯦ꯫ ꯑꯩ ꯌꯥꯝ ꯄꯦꯟꯗ꯭ꯔꯦ꯫ ꯑꯃꯨꯛꯇꯪꯒ ꯑꯝꯇ ꯆꯣꯡꯖꯒꯦ ꯁꯤꯗ꯫ ꯃꯌꯥꯝ ꯑꯃꯨꯛꯇꯪꯒ ꯂꯥꯁ꯫ ꯐꯖꯔꯦ! ꯐꯖꯔꯦ! ꯑꯩ ꯏꯃꯥꯟꯅꯕꯁꯤꯡꯁꯦ ꯌꯥꯝ ꯅꯨꯡꯁꯤꯌꯦꯕꯀꯣ꯫ ꯑꯩꯈꯣꯏꯁꯦ ꯁꯤꯇꯤ ꯑꯃꯠꯇꯗ ꯂꯩꯃꯤꯟꯅ ꯇꯥꯔꯁꯨ ꯐꯖꯅ ꯄꯨꯟꯕꯁꯦ ꯐꯪꯖꯗꯦꯕ꯫ ꯃꯥꯏ ꯃꯥꯒꯤ ꯀ꯭ꯂꯥꯁ, ꯂꯦꯛꯆꯔ, ꯍꯣꯁꯄꯤꯇꯥꯜ, ꯗ꯭ꯌꯨꯇꯤ ꯆꯠꯅꯕꯗꯨꯗ꯫ ꯑꯗꯣ ꯉꯁꯤ ꯍꯌꯦꯡꯁꯦ ꯑꯣꯐꯅꯦꯕ, ꯉꯁꯤ ꯄꯨꯟꯁꯦ ꯍꯥꯏꯅꯔꯒ ꯑꯩꯈꯣꯏ ꯃꯐꯝꯁꯤꯗ ꯄꯨꯟꯕꯅꯦꯕ꯫ ꯑꯗꯨꯒ ꯏꯃꯥꯟꯅꯕꯁꯨ ꯌꯥꯝ ꯅꯨꯡꯉꯥꯏ, ꯅꯨꯡꯁꯤ, ꯃꯣꯏꯁꯨ ꯑꯩ ꯕ꯭ꯂꯣꯒꯁꯦ ꯌꯦꯡꯉꯦꯕ, ꯑꯩ ꯕ꯭ꯂꯣꯒꯁꯦ ꯁꯕꯁꯀ꯭ꯔꯥꯏꯕ ꯇꯧꯕꯤ꯫ ꯑꯗꯨꯗꯨꯒ ꯑꯩꯅ ꯃꯌꯥꯝꯗ ꯍꯥꯎꯁ ꯄꯥꯔꯇꯤ ꯀꯥꯏꯅ ꯁꯨꯃꯥꯏꯅ ꯇꯧꯖꯕꯁꯦ, ꯃꯅꯤꯄꯨꯔꯗ ꯑꯩꯁꯦ ꯂꯩꯔꯝꯕ ꯑꯣꯏꯇꯥꯔꯗꯤ ꯄꯩꯁꯥꯁꯨ ꯁꯦꯞ ꯑꯣꯏꯔꯅꯤ, ꯑꯗꯨꯒ ꯃꯌꯥꯝꯁꯨ ꯁꯦꯞ ꯑꯣꯏꯔꯅꯦꯕ꯫ ꯏꯃꯥꯟꯅꯕꯁꯨ ꯌꯥꯝ ꯂꯥꯏꯅ ꯑꯩꯈꯣꯏ ꯌꯨꯝꯗꯔ ꯑꯃꯗꯔ ꯎꯅꯔꯝꯕ ꯌꯥꯔꯅꯦꯕ꯫ ꯑꯗꯣ ꯃꯤꯒꯤ ꯂꯝꯗ ꯂꯩꯕꯅꯤꯅ ꯏꯃꯥꯟꯅꯕꯁꯦ ꯁꯨꯝꯕ ꯃꯐꯝꯗ ꯑꯩꯈꯣꯏꯁꯦ ꯁꯨꯃꯥꯏꯅ ꯊꯦꯡꯅꯩ ꯀꯥꯏꯅ ꯑꯩꯅ ꯁꯨꯝ ꯁꯤꯌꯔ ꯃꯆꯥ ꯑꯃꯇꯪ ꯇꯧꯖꯕꯗꯣ꯫ ꯑꯗꯨꯗꯨꯒ ꯑꯩꯒꯤ ꯚꯤꯗꯤꯑꯣꯁꯦ 1.8K ꯌꯧꯈ꯭ꯔꯦꯕ ꯍꯧꯖꯤꯛꯁꯦ, ꯈꯪꯕ꯭ꯔꯥ? ꯑꯩꯅ ꯍꯥꯏꯐꯦꯠ ꯁꯤ ꯃꯃꯥꯡꯗ ꯅꯝꯈ꯭ꯔꯦ ꯌꯦꯡꯕꯗ, ꯑꯗꯣ ꯑꯩ ꯊꯥꯖꯗꯦꯕ ꯑꯗꯨꯃꯥꯏꯅ ꯌꯧꯔꯝꯒꯅꯤ ꯀꯥꯏꯅ ꯍꯥꯏꯕꯗꯣ꯫ ꯑꯗꯣ ꯑꯩ ꯑꯗꯨꯁꯨ ꯌꯥꯝꯅ ꯉꯛꯑꯦ꯫ ꯑꯗꯨꯒ ꯑꯍꯤꯡ ꯑꯃꯅꯤꯒꯤꯗ 1.8K ꯌꯧꯕꯁꯦ ꯑꯩ ꯁꯣꯝ ꯅꯣꯡꯇꯁꯨ ꯊꯥꯖꯔꯨꯗꯦ꯫ ꯑꯗꯨꯗꯨꯒ ꯇꯤꯡꯀꯨꯜ, ꯃꯌꯥꯝꯅꯁꯨ ꯈꯪꯕꯤꯔꯝꯒꯅꯤ, ꯇꯤꯡꯀꯨꯜꯁꯦ ꯐꯥꯎꯔꯦꯀꯣ ꯃꯅꯤꯄꯨꯔꯒꯤ ꯌꯨꯇ꯭ꯌꯨꯕꯔꯗꯗꯤ꯫ ꯑꯗꯣ ꯃꯥꯅꯁꯨ ꯑꯩꯁꯦ ꯁꯕꯁꯀ꯭ꯔꯥꯏꯕ ꯇꯧꯕꯤ, ꯀꯃꯦꯟꯠꯁ ꯇꯧꯕꯤ, ꯁꯤꯌꯔ ꯇꯧꯕꯤꯔꯦ꯫ ꯑꯗꯣ ꯌꯥꯝꯅ ꯅꯨꯡꯉꯥꯏ꯫ ꯑꯗꯨꯒ ꯑꯩꯒꯤ ꯁꯕꯁꯀ꯭ꯔꯥꯏꯕ ꯇꯧꯕꯤꯔꯛꯄ ꯃꯤꯁꯤꯡꯅꯁꯨ ꯁꯕꯁꯀ꯭ꯔꯥꯏꯕꯁꯨ ꯇꯧꯕꯤ ꯍꯥꯏꯕ ꯑꯩ ꯈꯪꯉꯦ꯫ ꯑꯩ ꯌꯥꯝꯅ ꯄꯦꯟꯖꯩ꯫ ꯑꯩ ꯃꯌꯥꯝꯕꯨ ꯊꯥꯒꯠꯆꯔꯤ꯫ ꯃꯣꯏꯒꯤꯁꯦ ꯇꯤꯚꯤꯒꯁꯦ ꯁꯒꯣꯜ ꯍꯋꯥꯏ ꯁꯧꯔꯦ ꯍꯧꯖꯤꯛꯁꯦ, ꯑꯗꯨꯒꯤ ꯇꯤꯚꯤ ꯁꯦꯝꯅꯕ ꯀꯧꯔꯤ ꯃꯣꯏ ꯌꯨꯝꯕꯨꯅꯦ ꯁꯤꯁꯦ꯫ Вот нету, вот всё. ꯑꯩꯒꯤ ꯚꯦꯂꯦꯟꯇꯥꯏꯟꯁ ꯗꯦꯒꯤ ꯃꯇꯥꯡꯗ ꯑꯩꯅ ꯃꯣꯏ ꯀꯄꯜꯁꯤꯡꯒꯤ ꯃꯃꯤꯡ ꯏꯕꯤꯌꯨ ꯍꯥꯏꯕꯗ ꯃꯌꯥꯝꯅ ꯏꯕꯤꯔꯛꯄꯗꯣ ꯑꯩ ꯚꯤꯗꯤꯑꯣ ꯑꯃꯗꯤ ꯑꯞꯂꯣꯗ ꯇꯧꯈ꯭ꯔꯦ꯫ ꯑꯗꯨꯒ ꯑꯩ ꯃꯇꯨꯡꯗ ꯇꯧꯔꯛꯀꯦꯅꯁꯨ ꯈꯜꯂꯦꯕꯀꯣ꯫ ꯑꯗꯣ ꯃꯤꯗꯣ ꯌꯥꯝꯃꯟꯈ꯭ꯔꯦꯕ ꯇꯁꯦꯡꯅ꯫ ꯌꯥꯝꯕꯅꯤꯅ ꯃꯤꯒꯤ ꯂꯝꯁꯤꯗ ꯑꯩꯅ ꯁꯣ ꯃꯌꯥꯝꯗꯣ ꯄꯨꯔꯒ ꯂꯣꯜꯂꯨ ꯇꯥꯔꯗꯤ ꯀꯩꯅꯣꯝ ꯈꯜꯂꯅꯤ ꯃꯣꯏꯒꯤ ꯂꯝꯒꯤ ꯃꯆꯥꯁꯤꯡꯅ ꯀꯩꯅꯣ ꯇꯧꯔꯤꯁꯤꯕꯣꯅ꯫ ꯑꯗꯨꯅ ꯑꯩꯅ ꯇꯧ ꯇꯥꯔꯁꯨ ꯇꯞ ꯇꯞꯅ ꯇꯧꯔꯛꯀꯦꯅ ꯈꯜꯂꯤ꯫ ꯑꯗꯣ ꯈꯨꯗꯛꯇ ꯈꯨꯗꯛꯇ ꯇꯧ ꯇꯥꯔꯁꯨ ꯚ꯭ꯌꯨꯋꯔꯁ ꯈꯣꯝꯕꯒꯤ ꯇꯥꯏꯞꯇ ꯎꯔꯅꯦꯕ꯫ ꯑꯗꯣ ꯑꯩ ꯑꯗꯨꯝꯕ ꯄꯣꯄꯨꯂꯔꯒꯤ ꯀꯩꯝ ꯈꯟꯗꯦꯕ꯫ ꯑꯩ ꯇꯁꯦꯡꯅ ꯏꯟꯁꯇꯥꯒ꯭ꯔꯥꯝ ꯐꯥꯎ ꯑꯩ ꯐꯖꯅ ꯄꯥꯏꯗꯕ ꯃꯤꯅꯦꯕ꯫ ꯃꯇꯝꯁꯦ ꯁꯣꯁꯤꯌꯦꯜ ꯅꯦꯠꯋꯥꯛ ꯌꯥꯝꯅ ꯄꯥꯏꯅꯩꯗꯅ, ꯑꯩ ꯏꯟꯁꯇꯥꯒ꯭ꯔꯥꯝ ꯐꯥꯎ ꯄꯥꯏꯖꯗꯦꯕ꯫ ꯑꯦꯀꯥꯎꯟꯗꯤ ꯂꯩꯖꯩꯕ, ꯑꯩ ꯐꯣꯇꯣ ꯑꯃꯈꯛꯇꯪ ꯇꯧꯖꯩꯕ꯫ ꯑꯩ ꯚ꯭ꯌꯨꯋꯔꯁ ꯈꯣꯝꯕ ꯀꯩꯝ ꯂꯩꯇꯦꯕ꯫ ꯑꯩꯅ ꯎꯠꯆꯅꯤꯡꯉꯤꯁꯦ ꯇꯁꯦꯡꯅ ꯍꯥꯏꯔꯒꯗꯤ ꯃꯅꯤꯄꯨꯔꯗ ꯑꯗꯨꯝ ꯂꯩꯕ ꯅꯠꯇ꯭ꯔꯒ ꯃꯅꯤꯄꯨꯔꯒꯤ ꯋꯥꯡꯃꯗ ꯗꯦꯜꯂꯤ ꯕꯦꯡꯒ꯭ꯂꯣꯔꯗ ꯂꯩ ꯇꯥꯔꯁꯨ ꯑꯩꯅ ꯎꯠꯆꯅꯤꯡꯉꯤꯕ ꯑꯩꯒꯤ ꯕ꯭ꯂꯣꯒꯁꯤꯗꯤ ꯀꯔꯤꯒꯨꯝꯕ ꯄꯥꯔꯇꯤꯀꯨꯂꯔ ꯄꯣꯠꯁꯛ ꯑꯃꯗ ꯁꯤ ꯃꯔꯝꯗ ꯁꯨꯃꯥꯏ ꯑꯗꯨꯃꯥꯏꯅ ꯇꯧꯋꯤꯅ ꯈꯔ ꯃꯌꯥꯝꯅ ꯁꯤꯌꯔꯁꯨ ꯇꯧꯕ, ꯏꯟꯇꯔꯇꯦꯟꯁꯨ ꯇꯧꯕ, ꯑꯗꯨꯒ ꯁꯨꯝ ꯅꯣꯂꯦꯖ ꯃꯆꯥ ꯑꯃꯇꯪ ꯑꯣꯏꯔꯁꯨ ꯈꯖꯤꯛꯇꯪ ꯑꯣꯏꯔꯁꯨ ꯄꯤꯕꯗꯣ, ꯑꯗꯨꯒꯤ ꯁ꯭ꯇꯥꯏꯜꯗꯨꯅꯦ ꯑꯩꯅ ꯇꯧꯔꯤꯁꯦ꯫ ꯁꯦꯛꯁꯟꯒꯤꯗꯀꯣ ꯑꯩ ꯈꯤꯇꯪ ꯂꯧꯈꯠꯆꯒꯦꯕꯀꯣ꯫ ꯇꯤꯡꯀꯨꯜꯒꯤ ꯃꯥꯒꯤ ꯕꯕꯥꯅꯁꯨ ꯑꯩ ꯀꯃꯦꯟꯠꯁ ꯄꯤꯔꯝꯃꯦꯕꯀꯣ, ꯑꯦꯂꯦꯛꯁ ꯇꯤꯡꯀꯨꯜ ꯐꯥꯗꯔ ꯀꯥꯏꯅꯀꯣ꯫ ꯑꯗꯣ ꯑꯩ ꯌꯥꯝ ꯍꯔꯥꯎꯋꯦ ꯑꯗꯨꯁꯨ, ꯑꯩ ꯌꯥꯝ ꯉꯛꯏ꯫ ꯑꯩ ꯇꯁꯦꯡꯅ ꯑꯩ ꯑꯦꯛꯁꯄꯦꯛꯇꯦꯁꯟ, ꯑꯩ ꯊꯥꯖꯕ ꯋꯥꯡꯕꯅꯦ ꯑꯩꯅ ꯇꯧꯔꯤꯗꯣ꯫ ꯑꯗꯨꯒ ꯑꯩꯒꯤ ꯁꯕꯁꯀ꯭ꯔꯥꯏꯕꯔꯁꯤꯡꯁꯨ ꯑꯩ ꯌꯥꯝꯅ ꯍꯔꯥꯎꯋꯦ꯫ ꯑꯗꯨꯒ ꯃꯇꯨꯡꯗꯁꯨ ꯁꯕꯁꯀ꯭ꯔꯥꯏꯕ ꯇꯧꯕꯤꯔꯣ, ꯐꯣꯂꯣ ꯇꯧ, ꯀꯩꯅꯣ, ꯁꯤꯌꯔ ꯇꯧꯕꯤꯔꯣ꯫ ꯑꯗꯨꯒ ꯑꯩꯁꯦ ꯀꯩꯁꯨ ꯏꯟꯁꯇꯥꯒ꯭ꯔꯥꯝ ꯑꯗꯩ ꯁꯣꯁꯤꯌꯦꯜ ꯅꯦꯠꯋꯥꯛ ꯑꯇꯣꯞꯄ ꯃꯌꯥꯝ ꯄꯥꯏꯗꯦꯕ ꯑꯩꯁꯦꯀꯣ꯫ ꯑꯗꯣ ꯑꯩ ꯏꯟꯁꯇꯥꯒ꯭ꯔꯥꯝꯗꯣ ꯄꯥꯏꯗꯤ ꯄꯥꯏ, ꯑꯦꯀꯥꯎꯟꯕꯨꯗꯤ ꯂꯩ, ꯑꯗꯣ ꯑꯩ ꯌꯥꯝ ꯀꯟꯅ ꯁꯤꯖꯤꯟꯅꯗꯦꯕ꯫ ꯃꯇꯝꯁꯤꯒꯤ ꯆꯠꯅꯕꯤꯕꯨꯗꯤ ꯈꯪꯉꯦ, ꯑꯗꯨ ꯑꯣꯏꯇꯥꯔꯁꯨ ꯑꯩ ꯌꯥꯝ ꯀꯟꯅ ꯑꯦꯛꯇꯤꯚ ꯑꯣꯏꯗꯦꯕ꯫ ꯑꯗꯣ ꯃꯌꯥꯝꯅꯁꯨ ꯑꯗꯨꯝ ꯐꯣꯂꯣ ꯇꯧꯕꯤꯔꯣ꯫ ꯑꯗꯨꯗꯁꯨ ꯑꯩ ꯃꯈꯥꯒꯤ ꯂꯤꯡꯛꯇ ꯍꯥꯞꯆꯔꯛꯀꯦ꯫ ꯑꯩ ꯃꯌꯥꯝꯁꯨ ꯑꯗꯨꯝ ꯐꯣꯂꯣ ꯕꯦꯛ ꯑꯗꯨꯝ ꯇꯧꯔꯛꯀꯦ, ꯐꯣꯂꯣ ꯑꯗꯨꯝ ꯇꯧꯅꯁꯦ꯫ ꯑꯗꯨꯒ ꯑꯩ ꯃꯤ ꯈꯨꯗꯤꯡꯒꯤ ꯀꯃꯦꯟꯁꯨ ꯍꯜꯂꯛꯀꯦ꯫ ꯑꯗꯨꯒ ꯑꯅꯧꯕ ꯑꯩꯒꯤ ꯁꯕꯁꯀ꯭ꯔꯥꯏꯕꯔ ꯑꯣꯏꯕꯁꯤꯡ ꯑꯩ welcome ꯇꯧꯖꯔꯤ ꯕ꯭ꯔꯂꯣꯜꯅ꯫ ꯑꯗꯨꯒ ꯑꯩꯅ ꯋꯥ ꯉꯥꯡꯕꯁꯦ ꯂꯩ ꯇꯠꯄꯅꯤꯅ ꯈꯔ ꯃꯌꯥꯝꯅ ꯌꯦꯡꯕꯤꯔꯒ ꯇꯥꯕꯤꯔꯣ꯫ ꯑꯩꯅ ꯖꯔ ꯉꯥꯡ ꯇꯥꯔꯗꯤ ꯅꯣꯏ ꯇꯥꯐꯝ ꯈꯪꯉꯔꯣꯏꯕ꯫ ꯑꯩ ꯈꯔ ꯐꯤꯡꯖꯩꯕꯗꯣ ꯇꯞ ꯇꯞꯅ ꯉꯥꯡꯉꯤꯅꯦꯕ ꯑꯩꯁꯦ꯫ ꯑꯩꯁꯦ ꯄꯨꯔꯥ ꯀꯩꯅꯣ ꯊꯤ ꯋꯥꯖꯩꯌꯦꯕ꯫ ꯑꯗꯣ ꯃꯊꯪꯒꯤ ꯚꯤꯗꯤꯑꯣꯁꯇ ꯊꯦꯡꯅꯔꯁꯦ ꯃꯌꯥꯝ꯫ ꯑꯗꯨꯒ ꯁꯕꯁꯀ꯭ꯔꯥꯏꯕꯔ ꯃꯌꯥꯝꯕꯨꯁꯨ ꯑꯩꯅ ꯊꯤ ꯅꯨꯡꯁꯤ, ꯑꯩ ꯊꯤ ꯂꯣꯏꯔꯦ꯫ ꯑꯗꯨꯒ ꯑꯩꯅ 5K, 10K ꯁꯨꯃꯥꯏꯅ ꯁꯕꯁꯀ꯭ꯔꯥꯏꯕꯔ ꯁꯨꯔꯛꯄ ꯃꯇꯝꯗ ꯑꯩ ꯃꯌꯥꯝꯗ ꯏꯊꯥ ꯊꯥꯖꯗꯅ ꯃꯌꯥꯝꯗ ꯁꯔꯄ꯭ꯔꯥꯏꯁ ꯑꯣꯏꯅ ꯀꯩꯅꯣꯝꯁꯨ ꯇꯧꯒꯦ ꯈꯜꯂꯦ꯫ ꯑꯗꯨ ꯃꯈꯥ ꯇꯥꯕ ꯚꯤꯗꯤꯑꯣꯗ ꯊꯦꯡꯅꯔꯁꯤ꯫